ꯅꯪꯅ ꯆꯠꯈꯤꯕ ꯂꯝꯕꯤꯗꯣ ꯈꯥꯡꯕ ꯉꯝꯗ꯭ꯔꯕ ꯊꯃꯣꯏꯁꯤꯅ ꯌꯦꯡꯂꯤ. ꯅꯪ ꯑꯃꯨꯛ ꯍꯜꯂꯛꯈꯤꯗ꯭ꯔꯥ ꯍꯥꯏꯅ. ꯍꯜꯂꯛꯑꯔꯣꯏ ꯍꯥꯏꯅ ꯈꯪꯂꯕꯁꯨ ꯄꯪꯂꯕ ꯊꯃꯣꯏꯁꯦ ꯌꯦꯡꯗꯨꯅ ꯂꯩꯖꯔꯨꯔꯦ ꯅꯪ ꯂꯥꯛꯑꯦ ꯍꯥꯏꯗꯨꯅ. ꯋꯥꯈꯜ ꯅꯣꯏꯔꯝꯕꯅ ꯏꯇꯧꯁꯦ ꯑꯉꯥꯎꯕꯒꯨꯝꯅꯤ ꯃꯤꯅ ꯍꯥꯏꯅꯔꯦ. ꯅꯨꯡꯁꯤꯕ ꯀꯥꯏꯅꯕꯒꯤ ꯏꯔꯥꯜꯁꯤꯁꯨ ꯑꯩꯒꯤ ꯑꯣꯏꯕ ꯄꯪꯂꯕ ꯊꯃꯣꯏ ꯑꯣꯏꯕꯅ ꯅꯪꯅ ꯍꯥꯏꯔꯤꯕ ꯃꯈꯩ ꯌꯥꯗꯨꯅ ꯂꯩꯖꯔꯨꯕ ꯑꯩꯁꯦ ꯍꯧꯖꯤꯛ ꯅꯪꯒꯤ ꯋꯥꯍꯩ ꯇꯥꯕ ꯐꯪꯂꯔꯣꯏ. ꯄꯪꯂꯤꯕꯁꯦ ꯑꯩꯇꯔꯅꯤ, ꯅꯨꯡꯁꯤꯔꯨꯕꯁꯤꯁꯨ ꯑꯩꯒꯤꯇꯔꯅꯤ. ꯅꯪꯕꯨ ꯊꯃꯣꯏ ꯁꯦꯡꯅ ꯅꯨꯡꯁꯤꯔꯨꯕꯒꯤ, ꯌꯥꯝꯅ ꯑꯍꯦꯟ ꯑꯊꯣꯏꯅ ꯈꯜꯂꯨꯕꯒꯤ ꯉꯁꯤ ꯅꯪꯅ ꯅꯨꯡꯁꯤ ꯅꯝꯊꯥꯛ ꯇꯝꯂꯝꯂꯤꯕ. ꯍꯧꯖꯤꯛꯇꯤ ꯅꯪꯒꯤ ꯅꯨꯡꯁꯤꯕꯒꯤ ꯅꯇꯧꯗꯣ ꯈꯪꯂꯤ. ꯇꯁꯦꯡꯅ ꯅꯪꯒꯤ ꯅꯨꯡꯁꯤꯕꯒꯤ ꯃꯃꯜ ꯌꯥꯎꯗꯦ ꯍꯥꯏꯅ ꯎꯠꯄꯤꯔꯦ ꯑꯩꯕꯨ. ꯅꯪꯅ ꯅꯨꯡꯁꯤꯅ ꯅꯆꯤꯟꯊꯣꯛꯅ ꯍꯥꯏꯔꯝꯕ ꯋꯥꯍꯩ ꯃꯌꯥꯝ ꯎꯠꯈꯔꯦ. ꯍꯧꯖꯤꯛ ꯂꯩꯍꯧꯔꯦ ꯅꯪꯕꯨ ꯅꯨꯡꯁꯤꯕꯒꯤ ꯑꯁꯦꯡꯕ ꯆꯩꯅꯥ ꯑꯃ. ꯀꯣꯛꯂꯔꯣꯏꯗꯕ ꯃꯨꯠꯊꯕ ꯆꯩꯅꯥꯁꯦ ꯈꯥꯡꯕ ꯋꯥꯔꯤꯅꯁꯤ ꯀꯔꯤꯒꯤꯅꯣ? ꯅꯪ ꯑꯃꯨꯛ ꯍꯜꯂꯛꯀꯦ ꯈꯜꯂꯤꯕꯔꯥ?